Hi ma'am, good morning. Ngasidi ayukse barogi hangjangse uti oina tawrani. Nungse manggadrana khallaga motorse tingambani. Adubu ngasidi nungsaso yam sadore. Motor uti oina tawrani. Sitana usoi leire. Usoise hojikti usoi hauba matam nate. Adubu aina ngarangse akogi wakongda chatlaga usoi natabida wa haugalakpagi matondo adu oina aina sum macha macha khara kakjare kaaga soiraga tamjare si oina uti motorga uti tawrani. Sumaina sum soijare sang-sangna sumaina soibase haubane utida. Sumaina sum soiraga sum yengo mayamsu chakba matamda gulul sidi sum hanadaisu soinara sum chanabane sidi. Sida aina anauba oina sum sumaina aina anamba uti thoma khudingni sumaina soira hapidana yam haubane sumaina soiraga hapase. Sida thakpagi machalli sida leijare. Sidi haribop loithokkhare haribop yauraroi machanse. Motorga usoiga utinina yamna henjana machal hapasu hauraroi. Sida anisina khwaidagi chanaba hanjangni. Motordagi usoi hapase sidagi ahenba machan hapadi yamna hauraroi. Aduna matang yengminasi aina kari mathel tawre haibado ngasigi oina. Motorse hapsanjarage kukarda. Ising mahjanjarage. Usoise hojik loina haparoi. Yamalani yamasu hauraroi usoina namasu hauraroi. Aduna usoise khara thamjahorage yamna jame. Matungda sing asubase hapsanjarani asi. Haribopti loithokkrabanina haparoi hojik. Hojik kukarda aninaktang kaphanjarage yamna munnasu kapoi yam munna kapasu hauroi. Kainadi suta hapaga amuk phulakkadoinina matang tawjara. Hojik uti kamba loijare uti thangdajarage hojik bora amu hana haujarage borase hauba loiraga utise sok tawjarage. Sidana chak thanggalle si loiraga champut ama fucharani matang amu yemna. Borase hana hau loiraga aina sum utise khangna sok tawragena aduna bora hana haujaragena tubani. Bora hauba loiraga borase leire. Kamenga besuga tawraga fajana luppaga haurani. Adu matungda uti amu sok tawjarani. Sangse sare hojik leithokjare bora hauramdainina bora haubase mei yam leithatlagi bora hildana kasanna aduna meita khara leithokjare. Bora thangdajarage loisale bora haubase uti amu sok tawrage. Boragi lemhauba thawduna sok tawdorobani. Adugi aina borase hana haudokjabani. Thau atai haijanjaroi leiriba thawduna sum haujarani. Tejpata hana hapsanani.
ꯄꯥꯁꯄꯣꯔꯠꯁꯨ ꯂꯣꯏꯊꯣꯛꯈ꯭ꯔꯦ ꯑꯗꯨꯅ ꯃꯦꯊꯤ ꯈꯔ ꯍꯥꯞꯆꯤꯟꯖꯔꯦ ꯌꯦꯅꯝꯅ ꯐꯨꯟꯕꯤ ꯌꯦꯅꯝꯁꯦ ꯃꯆꯨ ꯐꯖꯔꯛꯑꯦ ꯍꯧꯖꯤꯛ ꯁꯪꯂꯤ ꯇꯧꯔꯒ ꯍꯦꯛ ꯀꯝꯃꯛꯄ ꯃꯇꯝꯗꯁꯤꯗ ꯁꯣꯛ ꯍꯩꯖꯤꯟꯈꯤꯕ ꯅꯠꯇ꯭ꯔꯗꯤ ꯌꯦꯅꯝꯁꯦ ꯌꯥꯝ ꯀꯥꯔꯒ ꯁꯣꯛ ꯇꯧꯔꯒ ꯍꯟꯖꯥꯡꯁꯦ ꯍꯥꯎꯇꯕꯅꯤ ꯌꯦꯅꯝꯁꯦ ꯁꯨꯃꯥꯏꯅ ꯁꯪꯂꯤ ꯇꯧꯕ ꯃꯇꯝꯗ ꯁꯣꯛꯀ ꯇꯧꯁꯟꯕꯤꯔꯣ ꯚꯤꯗꯤꯑꯣꯁꯦ ꯅꯝꯕꯤꯅꯕ ꯃꯤ ꯂꯩꯇꯕꯅꯤꯅ ꯈꯨꯠ ꯑꯃꯅ ꯄꯥꯏꯔꯒ ꯚꯤꯗꯤꯑꯣꯁꯦ ꯅꯝꯕꯅꯤꯅ ꯌꯥꯝ ꯋꯥꯏ ꯚꯤꯗꯤꯑꯣꯒꯤ ꯁ꯭ꯇꯦꯟꯗꯨꯁꯨ ꯑꯩꯅ ꯍꯥꯟꯅ ꯑꯉꯥꯡꯁꯤꯡꯅ ꯁꯤꯖꯤꯟꯅꯔꯝꯕꯒꯤ ꯂꯩꯕꯗꯨꯁꯨ ꯇꯦꯛꯈ꯭ꯔꯦ ꯑꯗꯨꯅ ꯑꯃꯨꯛꯀ ꯆꯦꯟꯗ꯭ꯔꯤ ꯂꯥꯛꯇ꯭ꯔꯤ ꯑꯗꯨꯅ ꯂꯥꯛꯇ꯭ꯔꯤꯐꯥꯎꯗꯤ ꯈꯔ ꯋꯥꯔꯁꯨ ꯋꯥꯅ ꯁꯨꯝ ꯃꯌꯥꯝ ꯌꯦꯡꯃꯤꯟꯅꯔꯁꯤ ꯍꯧꯖꯤꯛ ꯃꯍꯤ ꯈꯤꯇꯪ ꯍꯥꯞꯄꯒ ꯁꯨꯊꯥ ꯍꯥꯟꯅ ꯍꯥꯞꯆꯔꯒꯦ ꯑꯗꯨ ꯃꯇꯨꯡꯗ ꯃꯍꯤ ꯈꯔ ꯍꯥꯞꯄꯒ ꯁꯧꯍꯟꯖꯔꯒꯦ ꯃꯇꯨꯡꯗ ꯃꯔꯣꯏ ꯃꯔꯥꯡ ꯀꯩꯀꯥ ꯊꯥꯛꯆꯤꯟꯖꯔ ꯌꯦꯡꯍꯜꯂꯛꯀꯦ ꯍꯧꯖꯤꯛ ꯁꯣꯛ ꯇꯧꯈꯤꯕꯗꯣ ꯁꯨꯊꯥ ꯍꯥꯞꯆꯤꯟꯖꯔꯒꯦ ꯈꯔ ꯁꯨꯊꯥꯁꯦ ꯑꯩꯈꯣꯏ ꯅꯨꯄꯥꯗꯤ ꯁꯨꯊꯥ ꯅꯝꯃꯒ ꯌꯥꯝꯅ ꯍꯥꯎꯋꯦ ꯍꯥꯎꯇꯦꯅ ꯇꯥꯛꯑꯒ ꯑꯗꯨꯅ ꯁꯨꯊꯥꯕꯨꯗꯤ ꯌꯥꯝ ꯍꯥꯞꯆꯔꯔꯣꯏ ꯈꯔ ꯆꯝꯅ ꯁꯨꯝ ꯆꯥꯕꯅ ꯐꯩ ꯑꯗꯨꯅ ꯆꯝꯅ ꯁꯨꯝ ꯍꯥꯞꯆꯔꯒꯦ ꯌꯥꯝ ꯍꯦꯟꯖꯟꯅ ꯍꯥꯞꯄꯔꯣꯏ ꯊꯥꯛ ꯍꯥꯞꯄ ꯃꯇꯨꯡꯗ ꯎꯇꯤꯒꯤ ꯃꯆꯨ ꯂꯥꯛꯑꯦ ꯍꯧꯖꯤꯛ ꯐꯖꯅ ꯃꯔꯩ ꯃꯨꯟꯅ ꯁꯧꯍꯜꯂꯅꯤ ꯃꯍꯤ ꯈꯔ ꯍꯥꯞꯈꯤꯅꯤ ꯃꯍꯤꯁꯦ ꯈꯔ ꯅꯪꯗꯣꯔꯦ ꯃꯍꯤ ꯈꯤꯇꯪꯒ ꯍꯥꯞꯆꯈꯤꯒꯦ ꯃꯍꯤ ꯈꯤꯇꯪ ꯍꯥꯞꯆꯤꯟꯖꯒꯦ ꯏꯁꯤꯡꯁꯦ ꯌꯥꯝꯅ ꯍꯥꯞꯄꯔꯣꯏ ꯑꯋꯥ ꯐꯗꯤꯒꯣꯝꯁꯤꯁꯨ ꯍꯥꯞꯆꯤꯟꯖꯔꯒꯦ ꯃꯔꯩ ꯃꯨꯟꯅ ꯁꯧꯕꯗ ꯃꯅꯝ ꯅꯨꯡꯁꯤꯅꯕꯒꯤ ꯌꯥꯎꯅꯕꯒꯤ ꯀꯩꯅꯣꯒꯤ ꯍꯦꯟꯖꯥꯡꯁꯦ ꯈꯨꯠꯅ ꯁꯣꯛ ꯇꯧꯔꯕꯅꯤꯅ ꯑꯋꯥ ꯐꯗꯤꯒꯣꯝꯁꯦ ꯂꯩꯍꯧꯕ ꯇꯥꯔꯗꯤ ꯃꯥꯒꯤ ꯃꯅꯝꯁꯦ ꯈꯔ ꯋꯥꯠꯂꯅꯤ ꯑꯗꯨꯅ ꯄꯨꯟꯅ ꯁꯧꯃꯤꯟꯅꯍꯟꯖꯔꯒꯦ ꯃꯥꯒ ꯑꯗꯒꯤ ꯊꯨꯝ ꯐꯖꯅ ꯁꯧꯔ ꯃꯇꯨꯡꯗ ꯊꯨꯝ ꯊꯥꯛꯑꯒ ꯊꯥꯡꯊꯖꯔꯒꯦ ꯎꯇꯤꯁꯦ ꯍꯧꯖꯤꯛ ꯌꯥꯝ ꯀꯟꯅ ꯁꯧꯔꯤ ꯎꯇꯤꯒꯤ ꯃꯆꯨꯁꯨ ꯌꯥꯝ ꯐꯖꯔꯛꯑꯦ ꯍꯧꯖꯤꯛ ꯎꯇꯤꯁꯦ ꯊꯥꯡꯊꯕ ꯌꯥꯔꯛꯑꯅꯤ ꯐꯖꯅ ꯁꯧꯔꯦ ꯃꯔꯩ ꯃꯨꯟꯅꯁꯨ ꯁꯧꯔꯦ ꯍꯧꯖꯤꯛ ꯎꯇꯤꯁꯦ ꯍꯥꯎꯔꯅꯤ ꯎꯇꯤꯁꯦ ꯎꯇꯤꯒꯤ ꯃꯆꯨꯁꯦ ꯎꯕꯗ ꯆꯥꯛ ꯂꯥꯝꯖꯜꯂꯛꯑꯦ ꯌꯥꯡꯅ ꯍꯧꯖꯤꯛ ꯐꯖꯅ ꯃꯔꯩ ꯃꯨꯟꯅ ꯐꯨꯠꯂꯦꯕ ꯎꯇꯤꯁꯦ ꯍꯥꯎꯔꯅꯤ ꯍꯧꯖꯤꯛ ꯎꯇꯤꯁꯦ ꯊꯥꯡꯊꯕ ꯌꯥꯔꯛꯑꯅꯤ ꯍꯧꯖꯤꯛ ꯃꯌꯥꯝ ꯎꯇꯤꯒ ꯆꯥꯟꯅꯕꯗꯤ ꯃꯌꯥꯝ ꯁꯤꯡꯖꯨꯅꯤ ꯑꯗꯨꯕꯨ ꯉꯁꯤꯗꯤ ꯁꯤꯡꯖꯨꯒꯤ ꯃꯆꯜꯁꯨ ꯍꯦꯛꯍꯧꯗ꯭ꯔꯦ ꯅꯣꯡ ꯅꯤꯅꯤꯁꯦ ꯅꯣꯡ ꯌꯥꯝꯅ ꯇꯥꯏꯌꯦꯕ ꯑꯗꯨꯅ ꯅꯣꯡ ꯇꯥꯕꯁꯤꯅ ꯃꯆꯜꯗꯣ ꯍꯦꯛꯄꯗ ꯑꯗꯨꯝ ꯍꯪꯒꯣꯏꯕ ꯍꯥꯏꯇꯥꯔꯦ ꯀꯥꯛꯐꯩ ꯀꯩꯀꯥ ꯂꯩꯕꯅꯤꯅ ꯃꯆꯜ ꯍꯦꯛꯍꯧꯗ꯭ꯔꯦ ꯑꯗꯨꯕꯨ ꯎꯇꯤꯒ ꯆꯥꯟꯅꯕ ꯃꯆꯜ ꯑꯃ ꯊꯤꯔꯒ ꯑꯃꯨꯛ ꯑꯩ ꯍꯣꯠꯅꯖꯔꯦ ꯃꯨꯛꯁꯨꯛꯀ ꯇꯧꯔꯒ ꯃꯣꯔꯣꯛꯁꯤꯡꯁꯦ ꯐꯖꯅ ꯃꯩ ꯃꯨꯛꯁꯨꯛꯁꯤꯒ ꯃꯣꯔꯣꯛꯁꯤꯒ ꯉꯧꯔꯅꯤ ꯍꯥꯟꯅ ꯉꯧꯔ ꯃꯇꯨꯡꯗ ꯁꯤꯡꯁꯤꯒ ꯇꯤꯜꯍꯧꯁꯤꯒ ꯐꯖꯅ ꯍꯥꯞꯆꯤꯜꯂꯒ ꯃꯔꯩ ꯃꯟꯅ ꯇꯧꯔ ꯁꯨꯔꯅꯤ
ꯁꯨꯔꯒ ꯑꯣꯏꯅ ꯆꯥꯔꯅꯤ꯫ ꯁꯤ ꯑꯣꯏꯅ ꯁꯤꯡꯖꯨꯒꯤ ꯃꯍꯨꯠꯇ ꯁꯤꯁꯨ ꯌꯥꯝ ꯍꯥꯎꯕꯅꯤ, ꯎꯇꯤꯒꯁꯨ ꯆꯥꯅꯕꯅꯤ꯫ ꯁꯤꯁꯨ ꯃꯌꯥꯝꯁꯨ ꯆꯥꯔꯒ ꯌꯦꯡꯕꯤꯌꯨ꯫ ꯁꯤꯡꯖꯨ ꯁꯨꯕꯒꯤ ꯃꯆꯜ ꯂꯩꯇ꯭ꯔꯒꯗꯤ ꯎꯇꯤ ꯊꯣꯡꯕ ꯃꯇꯝꯗ ꯑꯁꯤꯒꯤ ꯃꯆꯜꯁꯤꯅ ꯇꯧꯔꯒ ꯃꯌꯥꯝꯁꯨ ꯆꯥꯕꯤꯌꯨ꯫ ꯑꯗꯨꯕꯨ ꯃꯌꯥꯝꯅ ꯁꯨꯕ ꯃꯇꯝꯗꯗꯤ ꯇꯤꯜꯍꯧ ꯍꯥꯞꯄꯝꯃꯣꯏ, ꯑꯗꯣ ꯑꯩꯅ ꯇꯤꯜꯍꯧ ꯍꯥꯞꯄꯤꯁꯤ ꯍꯧꯖꯤꯛ ꯃꯌꯥꯝꯗꯁꯨ ꯑꯗꯨꯝ ꯌꯦꯡꯕꯤꯌꯨ꯫ ꯅꯨꯡꯁꯨꯛꯁꯦ ꯁꯨꯕ ꯃꯇꯝꯗ ꯇꯤꯜꯍꯧꯁꯦ ꯍꯥꯞꯄꯣꯕ, ꯌꯥꯝ ꯍꯥꯎꯕꯅꯦꯕ, ꯅꯞꯄ ꯍꯦꯟꯕꯅꯦ, ꯅꯞ ꯅꯞ ꯂꯥꯎꯔꯒ ꯃꯅꯝꯁꯨ ꯊꯣꯛꯇꯕꯅꯦ ꯇꯤꯜꯍꯧꯒꯤ ꯑꯃꯐꯥꯎ꯫ ꯑꯗꯨꯕꯨ ꯊꯝꯕꯒꯤ ꯑꯣꯏꯔꯒꯗꯤ ꯌꯥꯔꯣꯏ, ꯑꯃꯃꯝꯅ ꯅꯣꯡꯃ ꯅꯤꯅꯤ ꯆꯥꯅꯕꯒꯤ ꯁꯨꯔ ꯊꯝꯕꯁꯨ ꯌꯥꯎꯏ꯫ ꯑꯗꯨ ꯑꯣꯏꯕ ꯇꯥꯔꯒꯗꯤ ꯇꯤꯜꯍꯧꯁꯦ ꯍꯥꯞꯄꯨꯅꯨ꯫ ꯑꯗꯨ ꯈꯨꯗꯛ ꯈꯨꯗꯛꯇ ꯁꯨꯔꯒ ꯆꯥꯕꯒꯤ ꯑꯣꯏꯔꯒꯗꯤ ꯁꯨꯝ ꯍꯥꯞꯄꯤꯌꯨ꯫ ꯃꯌꯥꯝꯁꯨ ꯇꯦꯁ ꯇꯧꯔꯒ ꯌꯦꯡꯕꯤꯌꯨ꯫ ꯉꯧꯔꯒ ꯃꯊꯪ ꯃꯊꯪ ꯌꯦꯡꯍꯟꯖꯔꯛꯀꯦ ꯁꯨꯔꯝꯗꯥꯏꯗ ꯑꯃꯨꯛ꯫ ꯃꯌꯥꯝ ꯑꯩ ꯍꯧꯖꯤꯛ ꯉꯧꯅ ꯊꯥꯡꯊꯖꯔꯦ, ꯁꯨꯕ ꯑꯃꯨꯛ ꯌꯦꯡꯍꯟꯖꯔꯛꯑꯒꯦ ꯍꯧꯖꯤꯛ꯫ ꯆꯜꯂꯦ ꯍꯧꯖꯤꯛ ꯇꯤꯜꯍꯧꯒ ꯁꯤꯡꯒ ꯑꯃꯨꯛ ꯍꯥꯞꯆꯤꯟꯖꯔꯦ꯫ ꯃꯥꯒ ꯆꯥꯟꯅꯒꯗꯕ ꯆꯥꯡ ꯌꯦꯡꯉꯒ ꯊꯨꯝ ꯍꯥꯞꯆꯤꯟꯖꯔꯦ꯫ ꯁꯨꯕ ꯍꯧꯔꯒꯦ꯫ ꯁꯨꯕ ꯂꯣꯏꯔꯒ ꯑꯣꯏꯅ ꯌꯦꯡꯍꯜꯂꯛ꯫ ꯍꯧꯖꯤꯛ ꯑꯩꯅ ꯁꯨꯈꯤꯕꯗꯣ ꯁꯨꯅ ꯂꯣꯏꯖꯔꯦ꯫ ꯍꯧꯖꯤꯛ ꯃꯇꯨꯝ ꯇꯥꯁꯟꯖꯔꯦ꯫ ꯃꯌꯥꯝꯁꯨ ꯇꯧꯕꯤꯌꯨ ꯁꯨꯃꯥꯏꯅ, ꯇꯤꯜꯍꯧ ꯍꯥꯞꯄꯒ ꯑꯃꯨꯛꯇꯪ ꯁꯨꯔꯒ ꯆꯥꯕꯤꯌꯨ ꯇꯦꯁ ꯇꯧꯔꯒ꯫ ꯇꯤꯜꯍꯧ ꯍꯥꯞꯄꯒ ꯁꯨꯔꯒꯅ ꯃꯥꯒꯤ ꯅꯨꯡꯁꯨꯛꯀꯤ ꯊꯥꯎꯗꯣ ꯑꯇꯩꯁꯨ ꯍꯦꯟꯅ ꯊꯣꯛꯄ ꯍꯦꯟꯕꯅꯦꯕ꯫ ꯍꯥꯎꯁꯨ ꯌꯥꯝ ꯍꯥꯎꯕꯅꯤ꯫ ꯉꯁꯤꯒꯤ ꯑꯩꯅ ꯆꯥꯒꯗꯕ ꯃꯊꯦꯜꯁꯤꯡꯁꯦ ꯁꯤꯗ ꯂꯩꯔꯦ꯫ ꯆꯥꯔꯒ ꯌꯦꯡꯍꯟꯖꯔꯛꯑꯒꯦ ꯃꯌꯥꯝꯗ꯫ ꯍꯥꯏ ꯃꯌꯥꯝ, ꯉꯁꯤꯗꯤ ꯑꯩ ꯆꯥꯛꯁꯦ ꯆꯥꯕ ꯍꯧꯖꯔꯒꯦ꯫ ꯉꯁꯥꯏ ꯑꯩꯅ ꯊꯣꯡꯖꯕ ꯃꯊꯦꯜꯁꯤꯡꯗꯣ ꯁꯤꯗ ꯂꯩꯖꯔꯦ꯫ ꯁꯤꯗ ꯎꯇꯤ ꯊꯣꯡꯕ ꯂꯩꯔꯦ, ꯁꯤꯗ ꯆꯝꯐꯨꯠ ꯂꯩꯔꯦ꯫ ꯍꯧꯖꯤꯛ ꯆꯥꯕ ꯍꯧꯖꯔꯛꯑꯒꯦ ꯃꯌꯥꯝꯗ꯫ ꯃꯌꯥꯝ ꯆꯥꯃꯤꯟꯅꯔꯁꯦ꯫ ꯍꯥꯎꯋꯦ ꯎꯇꯤꯁꯦ ꯃꯌꯥꯝ꯫ ꯆꯥꯕꯒ ꯍꯥꯎꯋꯦ ꯍꯥꯏꯕꯗꯨꯁꯨ ꯃꯌꯥꯝꯅ ꯍꯥꯎꯔꯁꯨ ꯇꯧꯁꯤꯟꯅꯕꯣꯏ ꯅꯤꯡꯉꯅꯤ꯫ ꯌꯥꯝ ꯍꯥꯎꯋꯦ ꯎꯇꯤꯁꯦ꯫ ꯎꯁꯣꯏꯁꯦ ꯁꯨꯃꯥꯏꯅ ꯁꯥꯡ ꯁꯥꯡ ꯍꯥꯞꯄꯤꯌꯣꯕ, ꯑꯩꯗꯤ ꯁꯨꯃꯥꯏꯅ ꯁꯣꯏꯌꯦꯕ ꯁꯥꯡ ꯁꯥꯡ ꯎꯇꯤꯗ꯫ ꯁꯨꯃꯥꯏꯅ ꯁꯣꯏꯕꯁꯤꯗꯤ ꯁꯨꯝ ꯄꯨꯝꯅꯃꯛꯁꯨ ꯀꯣꯃꯟ ꯑꯣꯏꯅ ꯆꯥꯅꯔꯦ꯫ ꯑꯗꯨꯁꯨ ꯑꯩꯅ ꯍꯤꯟꯖꯥꯡ ꯁꯣꯏꯕ ꯈꯨꯁꯣꯏ ꯈꯨꯁꯣꯏꯗꯁꯨ ꯍꯤꯟꯖꯥꯡꯁꯦ ꯑꯗꯨꯝ ꯍꯥꯎꯍꯟꯕꯁꯨ ꯌꯥꯎꯕꯅꯦ꯫ ꯑꯗꯨꯅ ꯑꯩꯅ ꯎꯁꯣꯏꯁꯦ ꯁꯨꯃꯥꯏꯅ ꯑꯣꯏꯅ ꯁꯣꯏꯖꯩꯌꯦꯕ꯫ ꯑꯩꯅ ꯁꯨꯖꯕ ꯊꯣꯏꯗꯤꯡꯗꯣ ꯁꯤꯁꯦ ꯌꯥꯝ ꯍꯥꯎꯔꯦ꯫ ꯍꯥꯏꯖꯅꯕ ꯅꯠꯇꯦ, ꯍꯧꯖꯤꯛꯇꯤ ꯎꯁꯣꯏꯁꯨ ꯂꯣꯏꯔꯕꯅꯤ꯫ ꯎꯁꯣꯏꯁꯦ ꯂꯣꯏꯁꯤꯜꯂꯛꯄ ꯃꯇꯝꯒꯤꯁꯨ ꯑꯣꯏꯔ ꯃꯥꯜꯂꯦ꯫ ꯑꯗꯨꯅꯁꯨ ꯌꯥꯝ ꯍꯥꯎꯔꯝꯃꯦ ꯎꯇꯤꯁꯦ꯫ ꯈꯥꯃꯦꯟ ꯕꯣꯔꯥꯅꯤ꯫
ꯑꯩꯗꯤ ꯀꯥꯔꯣꯠ ꯑꯈꯥꯕꯤꯁꯦ ꯉꯥꯜꯂ ꯆꯥꯕ ꯌꯥꯝ ꯍꯩꯅꯩꯌꯦ ꯑꯗꯨꯅ ꯀꯥꯔꯣꯠ ꯑꯈꯥꯕꯤꯁꯦ ꯂꯩꯔꯗꯤ ꯑꯗꯨꯝ ꯉꯥꯜꯂꯦ ꯑꯅꯝꯕꯅ ꯌꯥꯝ ꯍꯥꯎꯋꯦ ꯍꯥꯎꯃꯟꯗꯅ ꯋꯥꯒ ꯉꯥꯡꯅꯤꯡꯗ꯭ꯔꯦ ꯍꯥꯎꯋꯦ ꯑꯗꯨꯗꯤ ꯂꯣꯏꯕꯒꯤ ꯆꯝꯐꯨꯠ ꯑꯣꯏꯅ ꯇꯣꯠꯆꯔꯛꯑꯒꯦ ꯃꯌꯥꯝꯗ ꯍꯥꯎꯋꯦ ꯆꯝꯐꯨꯠꯁꯨ ꯍꯥꯎꯔꯦ ꯆꯝꯐꯨꯠꯁꯦ ꯆꯝꯐꯨꯠꯁꯤꯗꯤ ꯃꯤ ꯄꯨꯝꯅꯃꯛꯁꯨ ꯆꯥꯕꯤꯌꯨ ꯌꯥꯝ ꯐꯕꯅꯦ ꯏꯁꯥꯗꯁꯨ ꯑꯩꯈꯣꯏꯅ ꯃꯊꯦꯜ ꯃꯀꯣꯏ ꯆꯥꯕ ꯇꯥꯔꯒꯁꯨ ꯑꯆꯝꯕ ꯑꯃꯗꯤ ꯌꯥꯎꯕꯅꯗꯤ ꯐꯩꯗꯅ ꯑꯗꯨꯅ ꯑꯗꯨꯝ ꯈꯨꯗꯤꯡꯃꯛꯇ ꯆꯝꯐꯨꯠꯁꯦ ꯁꯨꯝ ꯍꯥꯞꯄꯤꯌꯨ ꯌꯥꯝ ꯍꯥꯎꯋꯦ ꯄꯨꯈꯝꯁꯨ ꯁꯤꯠ ꯅꯥꯜꯂꯦ ꯉꯁꯤꯗꯤ ꯍꯣꯏ ꯃꯊꯦꯜ ꯑꯃꯨꯛ ꯌꯥꯎꯗ꯭ꯔ ꯂꯣꯏꯔꯦ
ꯎꯠꯀꯤ ꯃꯍꯤꯕꯨ ꯌꯥꯝ ꯂꯪꯊꯣꯛꯇꯕꯅꯦꯕ ꯑꯩꯅ ꯆꯥꯕꯁꯦ ꯍꯥꯎꯋꯦ ꯍꯥꯏ ꯃꯌꯥꯝ ꯉꯁꯤꯗꯤ ꯃꯇꯥꯡꯁꯤꯗ ꯂꯣꯏꯁꯤꯟꯖꯔꯒꯦ ꯉꯁꯤꯒꯤ ꯑꯣꯏꯅꯗꯤ ꯆꯥꯕ ꯂꯣꯏꯖꯔꯦ ꯍꯣꯏ ꯃꯌꯥꯝ ꯉꯁꯤꯒꯤꯗꯤ ꯃꯇꯥꯡꯁꯤꯗ ꯆꯥꯕ ꯂꯣꯏꯁꯤꯟꯖꯔꯒꯦ ꯃꯊꯪꯒꯤ ꯆꯥꯕꯗ ꯑꯃꯨꯛ ꯌꯦꯡꯃꯤꯟꯅꯔꯁꯤ ꯏꯆꯤꯜ ꯏꯅꯥꯎꯁꯤꯡ